ꯑꯩꯈꯣꯏ ꯍꯧꯖꯤꯛ ꯏꯟꯗꯤꯌꯥ ꯒꯦꯠꯇ ꯂꯥꯛꯏ꯫ ꯅꯨꯡꯉꯥꯏꯕ꯭ꯔꯣ ꯏꯕꯨꯡꯉꯣ? ꯅꯨꯡꯉꯥꯏꯌꯦ꯫ ꯑꯁ, ꯅꯃꯥꯏꯗꯤ ꯑꯣꯟꯁꯤꯜꯂꯛꯇꯦ꯫ ꯅꯨꯡꯉꯥꯏꯌꯦ ꯍꯥꯏꯗꯨ ꯀꯦꯃꯦꯔꯥꯗ ꯑꯝꯇ ꯐꯖꯅ ꯍꯥꯏꯌꯣ꯫ ꯑꯝꯇ ꯍꯥꯏꯌꯨꯗꯅ꯫ ꯉꯁꯤ ꯗꯦꯠ 9 ꯑꯦꯄ꯭ꯔꯤꯜ 2023ꯅꯦ꯫ ꯑꯩꯈꯣꯏ ꯉꯁꯤ ꯗꯤꯜꯂꯤ ꯏꯟꯗꯤꯌꯥ ꯒꯦꯠꯇ ꯂꯥꯛꯏꯅꯦ꯫ ꯌꯥꯝ ꯅꯨꯡꯉꯥꯏ ꯉꯁꯤꯁꯦ꯫ ꯑꯇꯩꯗꯤ ꯀꯩ ꯍꯥꯏꯗꯣꯏꯅꯣ? ꯍꯧꯖꯤꯛꯇ ꯀꯣꯛ ꯉꯥꯎꯔꯝꯕꯅꯦ꯫ ꯀꯣꯛ ꯉꯥꯎꯔꯝꯕꯅꯦ꯫ ꯍꯧꯖꯤꯛꯇꯤ ꯐꯔꯦ꯫ ꯂꯩ꯫ ꯅꯦꯇꯥꯖꯤ ꯁꯨꯚꯥꯁ ꯆꯟꯗ꯭ꯔꯅꯦ ꯂꯩꯁꯦ꯫ ꯏꯟꯗꯤꯌꯥ ꯒꯦꯠꯇꯣ ꯅꯝꯃꯣ꯫ ꯌꯥ꯫ ꯃꯊꯛ꯫